ꯃꯇꯝꯗ ꯍꯥꯏꯔꯛꯄꯁꯦ, ꯍꯧꯖꯤꯛ ꯐꯥꯔꯤ ꯃꯇꯥꯡꯁꯦ ꯍꯪꯕ ꯃꯇꯝꯗ CBIꯒꯤ ꯀꯦꯁ ꯂꯩꯕꯗꯒꯤ ꯐꯥꯕꯅꯤ ꯍꯥꯏ꯫ ꯑꯗꯨꯒ ꯑꯦꯖ ꯑꯦ AT ꯑꯣꯏꯅ ꯇꯧꯕ ꯅꯠꯇꯦ꯫ ATꯅ ꯑꯩꯈꯣꯏ ꯋꯥꯔꯤ ꯁꯥꯟꯅ ꯈꯣꯠꯅ ꯂꯣꯏ ꯇꯧꯏ꯫ ꯑꯗꯨꯒ ꯍꯟꯗꯛꯇꯁꯨ ꯑꯩꯈꯣꯏꯒꯤ ꯀꯔꯤ ꯍꯥꯏꯇꯥꯔꯦꯅꯦ, ꯏꯁꯤꯡ ꯏꯆꯥꯎꯗ ꯃꯇꯦꯡ ꯌꯥꯝ ꯄꯥꯡꯕ ꯑꯩꯈꯣꯏ ꯂꯣꯏ ꯈꯪꯉꯤ ꯈꯣꯠꯂꯤ, ꯒꯚꯔꯅꯔꯗ ꯑꯗꯨꯃꯥꯏꯅ ꯍꯥꯏꯌꯦꯕꯀꯣ꯫ ꯑꯗꯨꯅ ꯉꯁꯥꯏꯒꯤ AT ꯑꯣꯏꯅ ꯍꯧꯖꯤꯛ ꯐꯥꯔꯤꯕ ꯃꯣꯏ ꯃꯉꯥ ꯑꯃꯁꯦ ꯑꯩꯈꯣꯏ ꯋꯤꯗꯥꯎꯠ ꯑꯦꯅꯤ ꯀꯟꯗꯤꯁꯟꯗ ꯊꯥꯗꯣꯛꯑꯦꯅ ꯀꯟꯅ ꯄ꯭ꯔꯦꯁꯔ ꯄꯤꯌꯦꯕ꯫ ꯑꯩꯈꯣꯏꯁꯨ ꯄꯤꯔꯦ, ꯃꯣꯏꯁꯨ ꯂꯣꯏ ꯄꯤꯔꯦ꯫ ꯇꯧꯕꯇꯕꯨ ꯍꯧꯖꯤꯛꯀꯤ CBIꯒꯤ ꯀꯦꯁ ꯂꯩꯕꯅꯤꯅ ꯑꯩꯈꯣꯏ ꯒꯚꯔꯅꯔ ꯇꯧꯕ ꯅꯠꯇꯦ꯫ CBI case ꯂꯩꯔꯝꯕꯅꯤ, ꯁꯨꯃꯥꯏꯅ ꯇꯧꯅ ꯁꯥꯏꯃꯟꯁ ꯁꯨꯃꯥꯏꯅ ꯇꯧꯈꯤꯕꯅꯤ ꯃꯥꯅ ꯀꯟꯅ ꯍꯥꯏ꯫ ꯇꯧꯕꯇꯕꯨ ꯍꯥꯏꯔꯤꯕ ꯃꯤ ꯃꯔꯤ ꯑꯃꯗꯤ ꯑꯗꯨ ꯉꯁꯥꯏꯒꯤ ꯃꯣꯏꯗꯤ CBIꯒꯤ ꯆꯦꯟꯅꯗꯦ ꯍꯥꯏꯕꯗꯨ ꯆꯥꯎꯔꯥꯛꯄ ꯑꯃꯗꯤ ꯃꯣꯏ ꯈꯪꯉꯦ꯫ ꯑꯗꯨꯕꯨ ꯀꯩꯅꯣ ꯃꯣꯏ ꯊꯥꯗꯣꯛꯄ ꯌꯥꯕ ꯊꯥꯗꯣꯛꯅꯕ ꯀꯟꯅ ꯇꯧꯒꯅꯤ, ꯑꯗꯨꯃꯥꯏꯅ ꯊꯝꯕꯤꯔꯛꯑꯦꯕ꯫ ꯑꯗꯨꯒ ꯑꯦꯖ ꯑꯦ AT ꯑꯣꯏꯅ ꯅꯠꯇꯦ ꯍꯥꯏꯕ ꯑꯃ ꯃꯥ ꯒꯚꯔꯅꯔꯗꯤ ꯀꯟꯅ ꯍꯥꯏꯔꯛꯑꯦꯕꯀꯣ꯫ ꯑꯗ ꯑꯩꯈꯣꯏꯅ ꯍꯥꯏꯅ ꯑꯦꯖ ꯑꯦ AT ꯐꯥ ꯇꯥꯔꯗꯤ ꯑꯗꯨ ꯑꯣꯏꯔꯗꯤ ꯃꯗꯨ ꯁꯤꯟꯅꯔꯝꯕ, ꯃꯗꯨ ꯇꯧꯔꯝꯃꯤꯕ ꯂꯩꯕꯥꯛ ꯉꯥꯛꯄ ꯌꯥꯎꯔꯝꯕ ꯃꯗꯨꯒꯤ ꯑꯣꯊꯣꯔꯤꯇꯤ ꯃꯌꯥꯝꯗꯣ ꯐꯥꯎꯁꯤꯅꯦꯕ ꯑꯩꯅ ꯍꯥꯏꯁꯦ꯫ ꯃꯇꯝꯗꯨꯒꯤ ꯍꯣꯝ ꯃꯤꯅꯤꯁꯇꯔ ꯐꯥꯎ, ꯃꯇꯝꯗꯨꯒꯤ DG ꯐꯥꯎ, ꯃꯇꯝꯗꯨꯒꯤ ꯍꯣꯝ ꯁꯦꯀ꯭ꯔꯦꯇꯔꯤ ꯐꯥꯎ꯫ ꯃꯔꯝꯗꯤ ꯀꯩꯅꯣꯗ ꯍꯦꯛ ꯐꯥꯕ ꯑꯦꯖ ꯑꯦ ATꯅ ꯐꯥꯕ ꯇꯥꯔꯕꯗꯤ ꯑꯗꯨꯅ ꯑꯗꯔꯋꯥꯏꯁ ꯅꯣꯠ ꯌꯥꯔꯣꯏ ꯍꯥꯏꯅ ꯑꯩꯈꯣꯏ ꯀꯟꯅ ꯑꯥꯔꯒꯨꯃꯦꯟ ꯇꯧꯏ꯫ ꯑꯩꯈꯣꯏ RK ꯃꯣꯏꯁꯨ ꯐꯖꯅ ꯑꯗꯨꯝ ꯑꯥꯔꯒꯨꯃꯦꯟ ꯇꯧꯏ꯫ ꯑꯗꯨꯅ ꯉꯁꯥꯏꯒꯤ ꯀꯔꯤ ꯍꯥꯏꯇꯥꯔꯦ, ꯍꯧꯖꯤꯛ ꯂꯩꯔꯤꯕ ꯁꯤꯆꯨꯋꯦꯁꯟꯁꯤꯗꯗꯤ ꯉꯁꯥꯏꯒꯤ ꯃꯥ ꯁꯣꯏꯗꯅ ꯉꯁꯤ ꯃꯣꯏ ꯍꯧꯖꯤꯛ ꯃꯣꯏ ꯍꯥꯏ ꯂꯦꯚꯦꯜ ꯀꯃꯤꯇꯤꯒꯤ ꯁꯦꯀ꯭ꯌꯨꯔꯤꯇꯤ ꯍꯥꯏꯇꯥꯔꯦꯅꯦ, ꯀꯟꯅ ꯇꯧꯔꯤ꯫ ꯑꯗꯨꯒ ꯇꯧ ꯂꯣꯏꯔꯕꯒ ꯑꯗꯨꯝ ꯑꯩꯈꯣꯏ ꯍꯥꯏꯔꯤꯕ ꯆꯦꯟꯅꯗꯕ ꯍꯥꯏꯇꯥꯔꯦꯅꯦ, ꯃꯔꯤꯗꯨꯗꯤ ꯑꯗꯨꯃꯥꯏꯅ ꯇꯧꯅꯤ ꯈꯣꯠꯅꯤ ꯑꯗꯨꯃꯥꯏꯅ ꯍꯥꯏꯕꯤꯔꯛꯑꯦꯕꯀꯣ꯫ ꯑꯗꯨꯕꯨ ꯋꯤꯗꯥꯎꯠ ꯑꯦꯅꯤ, ꯀꯔꯤꯒꯨꯝꯕ ꯑꯦꯖ ꯑꯦ ATꯅ ꯐꯥꯕ ꯇꯥꯔꯕꯗꯤ ꯃꯗꯨꯗ ꯂꯩꯕꯥꯛ ꯉꯥꯛꯄ ꯌꯥꯎꯍꯟꯈꯤꯕ ꯃꯇꯝꯗꯨꯒꯤ ꯒꯚꯔꯟꯃꯦꯟꯗ ꯑꯣꯊꯣꯔꯤꯇꯤ ꯑꯣꯏꯕꯁꯤꯡꯗꯣ, DG ꯑꯣꯏꯒꯦꯔꯥ, ꯍꯣꯝ ꯃꯤꯅꯤꯁꯇꯔ ꯑꯣꯏꯒꯦꯔꯥ, ꯑꯃ ꯑꯣꯏꯒꯦꯔꯥ, ꯐꯥꯐꯝ ꯊꯣꯛꯏ ꯁꯤꯅꯦꯕ ꯍꯥꯏꯔꯤꯁꯦ꯫ ꯑꯗꯨꯕꯨ ꯉꯁꯥꯏꯒꯤ ꯑꯦꯖ ꯑꯦ AT ꯅꯠꯇꯦ ꯍꯥꯏꯔꯕꯅꯤꯅ ꯉꯁꯥꯏꯒꯤ ꯃꯥꯒꯤ ꯀꯔꯤ ꯍꯥꯏꯅꯤ, CBI ꯇꯧꯅ ꯐꯥꯕꯅꯦ ꯑꯗꯨꯃꯥꯏꯅ ꯊꯝꯕꯤꯔꯛꯑꯦꯕꯀꯣ꯫ ꯑꯗꯣ ꯀꯔꯤ ꯍꯥꯏꯇꯥꯔꯦ, ꯑꯩꯒꯤ ꯇꯔꯞꯇꯒꯤꯁꯨ ꯑꯁꯨꯝꯕ ꯆꯤꯔꯕ ꯇꯥꯏꯃꯤꯡꯁꯤꯗ, ꯆꯤꯔꯕ ꯇꯥꯏꯃꯤꯡꯁꯤꯗꯅ ꯁꯨꯃꯥꯏꯅ ꯇꯧꯕ ꯍꯥꯏꯁꯤ, it is very unfortunateꯅꯤ꯫ ꯃꯁꯤ ꯇꯧꯔꯣꯏꯗꯕ ꯊꯕꯛꯅꯦꯕ꯫ ꯐꯅ ꯋꯥꯛꯇꯁꯨ ꯑꯗꯥ ꯇꯧꯔꯁꯨ ꯉꯁꯥꯏꯒꯤ ꯍꯦꯛꯇ ꯅꯣꯡꯉꯥꯟꯕꯗ ꯅꯨꯃꯤꯠ ꯇꯥꯕꯛꯇ ꯉꯁꯤꯗ ꯃꯁꯤꯒꯤ ꯑꯉꯝꯕ ꯃꯇꯦꯡ ꯄꯥꯡꯖꯅ ꯊꯣꯛꯂꯛꯇꯅ ꯇꯧꯔꯤꯕ ꯃꯌꯥꯝ ꯃꯣꯏꯒꯤꯁꯨ ꯒꯚꯔꯟꯃꯦꯟꯒ ꯋꯥꯔꯤ ꯁꯥꯟꯅꯗꯅ ꯂꯣꯏ ꯇꯧꯊꯣꯛꯈ꯭ꯔꯝꯗ꯭ꯔꯥ? ꯇꯧꯈ꯭ꯔꯦ꯫ ꯐꯥꯁꯦ ꯃꯥꯗ ꯃꯣꯏꯒꯤ ꯄꯥꯏꯍꯩꯗꯕ ꯈꯨꯠꯂꯥꯏ ꯄꯥꯏꯔꯨꯕ ꯃꯌꯥꯝꯗꯨꯁꯨ ꯃꯣꯏꯅ ꯍꯦꯟ ꯑꯣꯚꯔ ꯇꯧꯔ ꯂꯣꯏ ꯇꯧꯅꯈ꯭ꯔꯦ꯫ ꯁꯥꯟꯇꯤꯗ ꯅꯣꯔꯃꯦꯜꯁꯤꯗ ꯂꯩꯗꯅ ꯈꯣꯠꯇꯅ ꯃꯤꯒꯤ ꯑꯋꯥ ꯑꯅꯥ ꯇꯥꯗꯅ ꯍꯦꯛ ꯗꯦ ꯅꯥꯏꯠ ꯑꯍꯤꯡꯗ ꯀꯧꯗꯅ ꯈꯣꯠꯇꯅ ꯖꯦꯅꯤꯝꯁꯇ ꯇꯧꯈꯤꯕ ꯃꯌꯥꯝ ꯄꯨꯝꯅꯃꯛ ꯑꯩꯈꯣꯏꯅ ꯉꯝꯍꯧꯗ꯭ꯔꯤ꯫ ꯃꯣꯏꯅ ꯃꯌꯥꯝ ꯍꯣꯠꯅꯔꯤꯕ ꯃꯌꯥꯝꯗꯣ ꯑꯗꯨ ꯌꯦꯡꯕꯤꯔꯒ ꯃꯗꯨ ꯇꯧꯕꯤꯌꯨ ꯁꯤꯅꯦꯕ ꯍꯥꯏꯕꯁꯦ꯫ ꯑꯗꯨꯕꯨ ꯃꯥ ꯁꯦꯡꯅ ꯀ꯭ꯂꯤꯌꯥꯔ ꯀꯠꯇ ꯍꯥꯏꯀꯣ, ꯑꯦꯖ ꯑꯦ AT ꯅꯠꯇꯦ ꯍꯥꯏꯕꯗꯨꯃꯗꯤ ꯃꯥ ꯃꯌꯥꯝꯁꯨ ꯃꯃꯥꯡ ꯂꯥꯛꯑ ꯍꯥꯏꯔꯝꯒꯅꯤ, ꯍꯥꯏꯕꯤꯔꯝꯒꯅꯤ ꯃꯌꯥꯝ ꯇꯧꯈꯤꯗꯣꯀꯣ꯫ ꯑꯗꯨꯃꯥꯏꯅ ꯇꯝꯕꯤꯔꯦ꯫ ꯑꯗꯨꯅ ꯃꯁꯤ ꯃꯇꯨꯡ ꯁꯨꯃꯥꯏꯅ ꯇꯧꯔꯣꯏꯗꯕ ꯊꯕꯛꯁꯤ ꯇꯧꯍꯣꯏꯗꯕ ꯊꯕꯛꯅꯤ꯫ ꯑꯗꯨꯒ ꯉꯁꯥꯏꯒꯤ ꯆꯤꯡꯗꯅ ꯐ꯭ꯔꯤ ꯊꯥꯗꯣꯛꯄ, ꯇꯝꯗꯅ ꯍꯦꯛꯇ ꯀꯔꯤ ꯇꯛꯁꯟꯕꯗꯨꯅꯤ, ꯅꯣ ꯁꯣꯔꯤ, ꯑꯗꯨꯗꯤ ꯇꯧꯕꯤꯒꯅꯨ꯫ ꯁꯤ ꯈꯛꯇꯅꯤ ꯑꯩꯈꯣꯏ ꯀꯟꯅ ꯍꯥꯏꯅꯔꯤꯁꯦ꯫ ꯑꯗꯨ ꯈꯛꯇꯅ ꯑꯩꯅ ꯊꯝꯖꯅꯤꯡ ꯈꯟꯕ꯫ ꯑꯗꯨꯒ ꯑꯁꯤꯒꯨꯝꯕ ꯊꯧꯗꯣꯛ ꯋꯥꯊꯣꯛꯁꯦ ꯃꯅꯤꯄꯨꯔꯁꯦ ꯄꯨꯔꯥ ꯄꯨꯡꯂꯣꯏ ꯂꯣꯏ ꯋꯥꯕ ꯈꯝꯊꯦꯡꯅ ꯋꯥꯔꯦ꯫ ꯑꯗꯨꯅ ꯑꯩꯅ ꯍꯟꯖꯤꯟ ꯍꯥꯏꯖꯔꯕꯗ, ꯑꯁꯤꯒꯨꯝꯕ ꯉꯁꯥꯏꯒꯤ ꯃꯊꯣꯡ ꯃꯔꯝ ꯍꯨꯛꯇꯕ, ꯇꯥꯏꯃꯤꯡ ꯆꯥꯗꯕ ꯍꯥꯏꯇꯥꯔꯦꯅꯦ, ꯑꯁꯤꯒꯨꯝꯕꯁꯤꯗꯤ ꯃꯁꯤ ꯁꯨꯡꯇꯧ ꯇꯧꯕ ꯌꯥꯔꯣꯏ꯫ ꯇꯧꯕ ꯇꯥꯔꯒꯗꯤ ꯃꯗꯨꯒꯤ ꯀꯟꯁꯤꯀ꯭ꯋꯦꯟꯁꯇꯨꯗꯤ ꯅꯣꯏꯅ ꯄꯨꯕꯤꯕ ꯇꯥꯕꯅꯦꯅ ꯀꯟꯅ ꯍꯥꯏꯖꯔꯝꯃꯦꯕꯀꯣ꯫ ꯑꯗꯨ ꯈꯛꯇꯤ ꯑꯣꯏꯅ ꯑꯩꯅ ꯉꯁꯤ ꯑꯩ ꯊꯝꯖꯅꯤꯡꯉꯤꯁꯦ꯫ ꯑꯩꯅ ꯑꯗꯨ ꯃꯥꯅ CBI ꯀꯦꯁꯁꯦ, ꯍꯥ? ꯍꯥꯏꯗꯣꯔꯛꯇꯦ꯫ ꯃꯥ ꯑꯗꯨ ꯀꯟꯅ ꯇꯧꯔꯤ, ꯃꯥ ꯍꯥꯏꯔꯛꯀꯦ ꯍꯥꯏꯕꯀꯣ꯫ CBI ꯀꯦꯁꯇꯗꯤ ꯑꯩꯈꯣꯏꯅ ꯍꯪꯉꯦ, ꯑꯅꯟꯒꯤꯅꯦ ꯐꯥꯕꯩꯅꯦꯅ ꯒꯧꯇꯤ ꯐꯥꯕꯅꯦꯗ ꯈꯕꯔ ꯊꯥꯗꯣꯔꯛꯑꯦ꯫ ꯑꯗꯨꯒꯤ ꯁꯤꯗꯤ ꯍꯥꯏꯐꯝ ꯊꯣꯛꯇ꯭ꯔꯥ ꯁꯤꯅꯦꯕ ꯀꯣ꯫ ꯑꯗꯨꯅ ꯃꯥꯅ ꯍꯧꯖꯤꯛꯀꯤ ꯑꯗꯨꯒꯤꯗꯤ ꯃꯣꯏꯗ ꯑꯗꯨ ꯃꯣꯔꯦ ꯈꯔ ꯂꯩꯔ ꯂꯥꯎꯊꯣꯔꯛꯄꯁꯨ ꯌꯥꯏ ꯍꯥꯏꯌꯦ ꯃꯥꯅꯀꯣ꯫ ꯑꯗꯨꯅ ꯑꯗꯨꯃꯛꯇꯤꯗꯤ ꯑꯩꯈꯣꯏꯅ ꯀꯩꯅꯣ ꯑꯣꯏꯅ ꯊꯝꯕꯤꯔꯣ꯫ ꯃꯥ ꯀꯟꯅ ꯃꯌꯥꯝꯗ ꯔꯤꯀ꯭ꯋꯦꯁ ꯇꯧꯋꯦꯕ꯫ ꯑꯩꯈꯣꯏ ꯑꯗꯨ ꯃꯔꯝꯗꯣ ꯑꯩꯅ ꯍꯪꯕꯅꯤ, ꯃꯔꯝꯗꯣ ꯀꯔꯤꯒꯤꯗꯃꯛ, ꯀꯔꯤ ꯒ꯭ꯔꯥꯎꯟꯗ ꯃꯥ ꯐꯥꯔꯤꯅꯣ ꯍꯥꯏꯔꯀꯥꯟꯗ ꯍꯥꯏꯗꯣꯔꯛꯑꯦ ꯃꯌꯥꯝꯁꯦ꯫ ꯑꯩ ꯍꯪꯉꯦꯕ, ꯀꯩꯗꯧꯕ ꯐꯥꯔꯤꯅꯣ ꯁꯤ ꯍꯪꯕ ꯃꯇꯝꯗ ꯃꯥ ꯍꯥꯏꯗꯣꯔꯛꯄꯅꯦꯕ꯫ ꯃꯦꯟ ꯀꯣꯖꯇꯤ ꯃꯥ ꯁꯤ ATꯅ ꯐꯥꯔꯤꯔꯣ? ATꯅ ꯐꯥꯕ ꯇꯥꯔꯕꯗꯤ ꯍꯣꯜ ꯄꯨꯝꯅꯃꯛꯇꯣ, ꯍꯥ, ꯑꯗꯨ ꯑꯣꯏꯇꯥꯔꯗꯤ ATꯗ ꯈꯨꯠꯂꯥꯏ ꯄꯥꯏꯗ ꯈꯨꯠꯂꯥꯏ ꯄꯥꯏꯍꯜꯂꯤꯕ ꯃꯇꯝ ꯂꯩꯕ ꯉꯥꯡꯈꯤꯕ ꯃꯇꯝꯗ ꯃꯗꯨ ꯆꯦꯟꯅꯤꯡꯕ ꯒꯚꯔꯟꯃꯦꯟ ꯄꯥꯏ ꯃꯥꯟꯕ ꯑꯗꯨ ꯀꯩꯗꯧ ꯂꯩꯕ ꯁꯤꯅꯦꯕ꯫ ꯑꯃ ꯑꯣꯏꯔꯣ, ꯑꯃ ꯑꯣꯏꯔꯣ, ꯍꯧꯖꯤꯛꯀꯤ ꯂꯩꯔꯤꯕ ꯁꯤꯆꯨꯋꯦꯁꯟꯁꯤꯗ ꯐꯥꯖꯤꯟꯕ, ꯍꯧꯖꯤꯛꯀꯤ ꯂꯩꯔꯤꯕ ꯁꯤꯆꯨꯋꯦꯁꯟꯁꯤꯗ ꯐꯥꯕ ꯄꯨꯟꯕ ꯍꯥꯏꯕꯁꯦ, ꯁꯤꯗꯤ ꯌꯥꯝꯅ ꯃꯌꯥꯝꯒꯤ ꯑꯄꯥꯝꯕ ꯑꯣꯏꯗ꯭ꯔꯦ꯫ ꯅꯣꯏꯅ ꯀꯩꯅꯣ ꯇꯧꯔꯒ ꯀꯣꯟꯅ ꯀꯩꯅꯣ ꯏꯟꯗꯤꯕꯤꯖꯨꯋꯦꯜ ꯑꯣꯏꯔꯁꯨ ꯑꯃ ꯑꯣꯏꯔꯁꯨ ꯄꯨꯟꯅ ꯍꯌꯦꯡ ꯅꯣꯏꯅ ꯐꯖꯅ ꯄꯕ꯭ꯂꯤꯛꯇ ꯁꯤꯅꯤ, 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 ꯁꯤꯅꯤ ꯍꯥꯏꯔꯒ ꯐꯖꯅ ꯃꯥꯒꯤ ꯐꯥꯔꯤꯕꯒꯤ ꯃꯔꯝꯗꯣ ꯍꯥꯏꯔꯀꯥꯟꯗꯨꯗ ꯇꯧꯕꯤꯌꯨꯅ ꯐꯥꯔꯁ ꯄ꯭ꯔꯦꯁꯔꯁꯤ ꯑꯩꯈꯣꯏ ꯃꯌꯥꯝꯅ ꯑꯗꯨꯃꯛ ꯄꯤꯖꯔꯝꯃꯤ꯫ ꯑꯗ ꯑꯅꯤꯁꯨꯕꯗ ꯑꯩꯒꯤ ꯀꯣꯟꯁꯇꯤꯇꯨꯋꯦꯟꯁꯤ ꯈꯥꯡꯉꯕꯣꯛꯇꯩꯁꯨ ꯌꯥꯎꯏ ꯑꯉꯥꯡ ꯑꯃ꯫ ꯑꯗꯣ ꯃꯣꯏ ꯃꯔꯤꯁꯤꯒ ꯍꯧꯖꯤꯛꯀꯤ ꯑꯩꯈꯣꯏꯒꯤ ꯂꯩꯔꯤꯕ ꯃꯣꯏ ꯃꯉꯥꯁꯤ ꯂꯩꯃꯤꯟꯅꯔꯝꯕꯅꯤ꯫ ꯑꯗꯣ ꯃꯣꯏ ꯃꯔꯤ ꯑꯃꯗꯤ ꯀꯩꯁꯨ ꯌꯥꯝꯅ ꯁꯤꯔꯤꯌꯁ ꯂꯩꯃꯤꯟꯅꯔꯝꯕꯒꯤꯅꯦ, ꯃꯣꯏꯅ ꯄꯨꯂꯤꯁꯀꯤ ꯍꯥꯏꯐꯦꯠ ꯔꯤꯄꯣꯔꯠ ꯂꯧꯔꯒ ꯀꯔꯤꯝꯇ ꯀꯩꯅꯣ ꯂꯩꯔꯝꯗ꯭ꯔꯒꯗꯤ ꯊꯥꯗꯣꯛꯑꯅꯦꯅ ꯍꯥꯏꯍꯧꯋꯤ꯫ ꯍꯧꯖꯤꯛ ꯄꯨꯂꯤꯁ ꯑꯩꯈꯣꯏꯒꯤ ꯃꯌꯥꯝ ꯇꯧꯔꯒ, ꯄꯨꯂꯤꯁꯀꯤ ꯑꯩꯈꯣꯏꯒꯤ ꯍꯥꯏ ꯑꯣꯊꯣꯔꯤꯇꯤꯁ ꯃꯌꯥꯝ ꯇꯧꯔꯒ ꯃꯤꯇꯤꯡ ꯀꯟꯅ ꯇꯧꯈꯤꯅꯤ꯫ ꯑꯗꯨꯒꯤ ꯃꯇꯨꯡꯗ ꯗꯤꯁꯤꯖꯟ ꯂꯧꯅꯤ ꯍꯥꯏ꯫ ꯌꯥꯔꯒꯗꯤ ꯑꯉꯥꯡꯁꯤꯡꯗꯣ ꯌꯥꯝ ꯊꯨꯅ ꯊꯥꯗꯣꯛꯄꯤꯔꯝꯃꯨ ꯍꯥꯏꯅ, ꯊꯥꯗꯣꯛꯄꯤꯌꯨ ꯍꯥꯏꯅ ꯑꯩꯈꯣꯏ ꯀꯟꯅ ꯄ꯭ꯔꯦꯁꯔ ꯄꯤꯁꯜꯂꯝꯃꯦꯅ ꯑꯩ ꯃꯗꯨꯝꯇꯪ ꯊꯝꯖꯒꯦ꯫ ꯃꯁꯤ ꯑꯦꯗꯤꯁꯟ꯫ ꯃꯣꯏ ꯃꯔꯤ ꯃꯦꯛꯁꯤꯃꯝ ꯃꯣꯏꯅ ꯃꯔꯤꯗꯨꯗꯤ ꯑꯩꯈꯣꯏꯅ ꯁꯨꯝ ꯌꯦꯡꯕꯗ ꯃꯣꯏ ꯊꯥꯗꯣꯛꯐꯝꯁꯨ ꯊꯣꯛꯏ, ꯑꯩꯈꯣꯏꯅꯁꯨ ꯊꯥꯗꯣꯛꯑꯣꯅ ꯀꯟꯅ ꯀꯩꯅꯣ ꯇꯧꯔꯝꯃꯦ꯫ CBIꯁꯤ ꯃꯣꯏꯒꯤ ꯃꯈꯥꯗ ꯂꯩ ꯂꯩꯇꯦꯅ ꯇꯧꯋꯦ꯫ ꯑꯗꯨꯕꯨ ꯒꯚꯔꯟꯃꯦꯟꯁꯤꯗꯤ ꯑꯝꯍꯥꯅꯤ, ꯁꯦꯟꯇꯔꯗꯁꯨ ꯁꯤꯗꯁꯨ ꯒꯚꯔꯟꯃꯦꯟ ꯂꯣꯏꯅꯃꯛ ꯄꯥꯏꯔꯤꯕꯅꯤ꯫ ꯁꯤꯗ ꯒꯚꯔꯅꯔ ꯑꯄꯣꯏꯟ ꯇꯧꯔꯛꯏꯁꯤ ꯁꯦꯟꯇꯔꯗꯒꯤ ꯑꯄꯣꯏꯟ ꯇꯧꯔꯛꯏꯅꯤ, ꯑꯟꯗꯔ ꯑꯩꯈꯣꯏꯒꯤ ꯏꯟꯗꯤꯌꯥꯒꯤ ꯄ꯭ꯔꯁꯤꯗꯦꯟꯒꯤ ꯃꯈꯥꯗ꯫ ꯑꯗꯨꯅ ꯁꯤ ꯂꯣꯏꯅꯃꯛ ꯐꯥꯎꯅꯕ ꯉꯥꯛꯇꯅꯤ꯫ ꯅꯣꯏ ꯊꯨꯅ ꯃꯁꯤ ꯑꯩꯈꯣꯏꯗ, ꯃꯅꯤꯄꯨꯔꯒꯤ ꯄ꯭ꯔꯖꯥꯗ ꯔꯤꯄ꯭ꯂꯥꯏ ꯑꯃ ꯄꯤꯕꯤꯌꯣꯅ ꯑꯗꯨꯃꯥꯏꯅ ꯇꯧꯔꯒ ꯑꯩꯈꯣꯏꯅ ꯊꯝꯖꯔꯝꯃꯤ꯫